ꯋꯥꯏ꯫ Fly me to the moon, let me play among the stars. Hi guys, welcome back. ꯉꯁꯤꯒꯤ ꯚꯤꯗꯤꯑꯣꯁꯤꯗꯅ ꯑꯩꯅ ꯀꯣꯇꯟ ꯀꯦꯟꯗꯤ ꯁꯦꯝꯒꯗꯧꯕꯅꯦ꯫ ꯑꯃ ꯑꯩꯈꯣꯏ ꯁ꯭ꯋꯥꯏꯗꯤ ꯀꯔꯤ ꯍꯥꯏꯅꯩꯗꯤ ꯀꯣꯇꯟ ꯀꯦꯟꯗꯤꯗꯣ ꯃꯌꯥꯝ ꯑꯩꯈꯣꯏ ꯂꯥꯁꯤꯡ ꯃꯥꯟꯕꯤꯗꯣ, ꯂꯥꯁꯤꯡ ꯃꯥꯟꯕꯤ ꯑꯊꯨꯝꯕꯤꯗꯣ, ꯆꯤꯅꯤꯅ ꯁꯦꯝꯕꯗꯣ, ꯀꯣꯇꯟ ꯀꯦꯟꯗꯤ ꯑꯗꯨꯗꯣ ꯁꯦꯝꯒꯦ ꯇꯧꯕꯅꯦ꯫ ꯑꯗꯨꯒꯤ ꯁꯦꯝꯅꯕ ꯃꯆꯤꯟꯗꯣ ꯑꯗꯨꯗꯨꯁꯨ ꯑꯩꯅ ꯑꯦꯃꯥꯖꯣꯟꯗꯒꯤ ꯂꯩꯌꯦ꯫ ꯑꯗꯨ ꯑꯟꯕꯣꯛꯁꯤꯡ ꯇꯧꯔꯛꯀꯦ꯫ ꯑꯗꯨ ꯚꯤꯗꯤꯑꯣꯗꯣ ꯍꯧꯗ꯭ꯔꯤꯀꯥꯟꯗ, ꯍꯥꯏꯗꯤ ꯑꯗꯨꯒꯤ ꯁꯦꯝꯕꯒꯤꯗꯣ ꯍꯧꯗ꯭ꯔꯤꯀꯥꯟꯗ ꯑꯩꯅ ꯑꯔꯕꯦꯅꯤꯛꯀꯤ ꯍꯣꯜ ꯃꯆꯥ ꯑꯃ ꯎꯠꯂꯝꯒꯦ꯫ ꯇ꯭ꯔꯥꯏ ꯑꯣꯟ ꯍꯣꯜꯗꯤ ꯑꯣꯏꯔꯔꯣꯏ, ꯑꯗꯨꯝ ꯍꯥꯏꯐꯦꯠ ꯍꯥꯏꯐꯦꯠ ꯎꯠꯂꯝꯃꯒꯦꯕꯀꯣ꯫ ꯑꯗꯣ ꯑꯩꯅ ꯁꯤꯒꯤ ꯑꯔꯕꯦꯅꯤꯛꯀꯤ ꯄꯣꯠ ꯂꯩꯕꯁꯤꯗ ꯍꯟꯗꯛ ꯑꯩꯅ ꯑꯣꯔꯗꯔ ꯇꯧꯕꯁꯤꯗ ꯑꯩ ꯀꯦꯁꯕꯦꯛ ꯐꯪꯉꯦ꯫ ꯀꯦꯁꯕꯦꯛꯁꯦ ꯃꯇꯧ ꯀꯔꯝꯅ ꯐꯪꯕꯅꯣ ꯍꯥꯏꯕ ꯃꯇꯝꯗ ꯑꯩ ꯒꯣ ꯄꯦꯁꯥ ꯍꯥꯏꯅ ꯑꯦꯞ ꯑꯃ ꯁꯤꯖꯤꯟꯅꯩꯌꯦ꯫ ꯑꯗꯨꯒꯤ ꯑꯦꯞꯇꯣ ꯁꯤꯖꯤꯟꯅꯕꯒꯤ ꯑꯩ ꯀꯦꯁꯕꯦꯛ ꯐꯪꯉꯦ ꯁꯤꯒꯤ ꯍꯟꯗꯛꯀꯤ ꯑꯔꯕꯦꯅꯤꯛꯀꯤ ꯑꯣꯔꯗꯔꯁꯤꯗ꯫ ꯒꯣ ꯄꯦꯁꯥ ꯍꯥꯏꯔꯤꯕ ꯑꯦꯞꯁꯦ online coupon and cashback ꯑꯦꯞꯅꯤ꯫ It has 1,500 plus brands like Myntra, Amazon, Ajio, Flipkart, etc. Also, the cashback is tracked within 24 to 48 hours. ꯑꯗꯣ ꯃꯌꯥꯝꯁꯨ ꯍꯦꯟꯅ ꯒ꯭ꯌꯥꯟ ꯇꯥꯅꯕꯒꯤꯗꯃꯛꯇ ꯑꯩꯅ ꯁꯤꯒꯤꯁꯦ ꯀꯃꯥꯏꯅ ꯁꯥꯏꯟ ꯑꯞ ꯇꯧꯕ ꯑꯃꯗꯤ ꯑꯩꯅ ꯑꯔꯕꯦꯅꯤꯛꯇꯒꯤ ꯄꯣꯠ ꯆꯦꯟꯕꯗꯣ ꯑꯗꯨꯗꯣ ꯀꯃꯥꯏꯅ ꯆꯦꯟꯒꯦ ꯈꯣꯠꯀꯦ ꯍꯥꯏꯕꯗꯣ ꯁ꯭ꯀ꯭ꯔꯤꯟ ꯔꯦꯀꯣꯔꯠ ꯃꯇꯦꯛ ꯑꯃ ꯍꯥꯞꯆꯔꯝꯒꯦ꯫ ꯁꯤꯒꯤ ꯑꯔꯕꯦꯅꯤꯛ ꯈꯛꯇꯪꯗ ꯅꯠꯇꯦ, ꯑꯗꯨꯝ ꯑꯇꯣꯞꯄ ꯑꯦꯞ ꯌꯥꯎꯔꯤꯕꯁꯤꯡꯗꯣ ꯑꯗꯨꯁꯨ ꯑꯗꯨꯝ ꯑꯗꯨꯃꯥꯏꯅ ꯐꯣꯂꯣ ꯇꯧꯗꯣꯏꯅꯦꯕꯀꯣ ꯁ꯭ꯇꯦꯞꯇꯣ, ꯑꯗꯨꯗꯣ ꯑꯩ ꯎꯠꯂꯝꯃꯒꯦ꯫ ꯑꯗꯨꯒ ꯑꯩꯈꯣꯏꯅ ꯁꯤꯗꯒꯤ ꯇꯥꯜꯂꯛꯄ ꯄꯩꯁꯥꯗꯨꯅ ꯑꯩꯈꯣꯏ ꯏꯁꯥ ꯏꯁꯥꯒꯤ ꯕꯦꯡ ꯑꯦꯀꯥꯎꯟꯗ ꯇ꯭ꯔꯥꯟꯁꯐꯔ ꯇꯧꯕ ꯌꯥꯒꯅꯤꯕꯀꯣ꯫ ꯑꯗꯨꯒ ꯃꯌꯥꯝꯅ ꯗꯥꯎꯟꯂꯣꯗ ꯇꯧꯕ ꯃꯇꯝꯗ ꯑꯩꯒꯤ ꯗꯦꯁꯀ꯭ꯔꯤꯞꯁꯟꯗ ꯌꯥꯎꯔꯤꯕ ꯂꯤꯡꯛꯁꯤꯗꯒꯤ ꯆꯪꯉꯒ ꯗꯥꯎꯟꯂꯣꯗ ꯇꯧꯕꯤꯕ ꯇꯥꯔꯒꯗꯤ ꯏꯟꯁꯇꯦꯟ ꯔꯨꯄꯤꯁ 25 ꯀꯦꯁꯕꯦꯛ ꯐꯪꯗꯣꯏꯅꯦ꯫ ꯑꯗꯨꯒ ꯑꯩꯈꯣꯏꯅ ꯑꯩꯈꯣꯏꯒꯤ ꯐ꯭ꯔꯦꯟꯁꯤꯡꯗ ꯑꯩꯈꯣꯏꯅ ꯒꯣ ꯄꯩꯁꯥꯁꯦ ꯏꯟꯚꯥꯏꯠ ꯇꯧꯔꯒ ꯃꯣꯏꯅ ꯁꯤꯖꯤꯟꯅꯕ ꯃꯇꯝꯗ ꯃꯣꯏꯅ ꯀꯦꯁꯕꯦꯛ ꯇꯥꯟꯕ ꯃꯇꯝꯗꯀꯣ ꯑꯩꯈꯣꯏꯗ 10% ꯔꯤꯐꯔꯦꯜ ꯑꯔꯅꯤꯡ ꯐꯪꯒꯅꯤ꯫ ꯐꯣꯔ ꯑꯦꯛꯖꯥꯝꯄꯜ ꯑꯣꯏꯅ ꯍꯥꯏꯔꯕꯗ ꯑꯩꯈꯣꯏꯒꯤ ꯐ꯭ꯔꯦꯟꯗꯨꯅꯀꯣ, ꯑꯩꯈꯣꯏꯅ ꯏꯟꯚꯥꯏꯠ ꯇꯧꯈꯤꯕ ꯐ꯭ꯔꯦꯟꯗꯨꯅ ꯔꯨꯄꯤꯁ 2,500 ꯇꯥꯟ ꯇꯥꯔꯒꯗꯤ ꯑꯩꯈꯣꯏꯗ ꯔꯨꯄꯤꯁ 250 ꯐꯪꯒꯅꯤꯕꯀꯣ꯫ ꯑꯗꯣ ꯍꯧꯖꯤꯛ ꯑꯩꯅ ꯑꯔꯕꯦꯅꯤꯛꯇꯒꯤ ꯂꯩꯕ ꯄꯣꯠ ꯆꯩꯁꯤꯡꯗꯣ ꯍꯥꯏꯐꯦꯠ ꯎꯠꯂꯛꯑꯝꯃꯒꯦ, ꯑꯗꯨꯒ ꯀꯣꯇꯟ ꯀꯦꯟꯗꯤ ꯁꯦꯝꯅꯕ ꯇꯧꯔꯁꯤ꯫ ꯑꯍꯥꯟꯕꯒꯤꯁꯦ ꯁꯤꯒꯤ ꯏꯌꯥꯔꯤꯡꯁꯤꯅꯦ꯫ ꯑꯗꯣ ꯑꯩꯅ ꯎꯠꯂꯛꯄ ꯄꯣꯠ ꯃꯌꯥꯝꯁꯦ ꯑꯁꯤꯗ ꯑꯩꯅ ꯁꯤꯗ ꯒꯣ ꯄꯩꯁꯥꯒꯤ ꯄ꯭ꯔꯥꯏꯁꯀ ꯑꯔꯕꯥꯟ ꯗꯤꯀꯦ ꯄ꯭ꯔꯥꯏꯁꯀꯗꯣ ꯅꯥꯀꯟ ꯅꯥꯀꯟ ꯑꯗꯨꯝ ꯏꯔꯝꯒꯦ ꯈꯦꯠꯅꯕꯗꯣ꯫ ꯑꯍꯥꯟꯕꯒꯤꯁꯦ ꯁꯤꯒꯤ ꯏꯌꯥꯔꯤꯡꯁꯤꯅꯦ꯫ ꯁꯤꯒꯤ ꯏꯌꯥꯔꯤꯡꯁꯤꯅꯤ꯫ ꯑꯗꯨꯒ ꯁꯤꯁꯨ ꯑꯔꯕꯥꯟ ꯗꯤꯀꯦꯗꯒꯤꯅꯦ꯫ This crop top is also from Urban Decay. ꯂꯤꯠꯁꯟꯈ꯭ꯔꯦ ꯍꯧꯖꯤꯛ ꯑꯗꯨꯝ꯫ ꯑꯗꯨꯒ ꯁꯤꯒꯤꯁꯤꯃꯒꯅꯦꯕꯀꯣ꯫ ꯁꯤꯒꯤꯁꯤꯗ ꯁꯨꯃꯥꯏꯅ ꯍꯋꯥꯏ ꯊꯥꯔꯦ꯫ ꯅꯪ ꯎꯕꯤꯔꯕ? ꯁꯤꯒꯤꯁꯤꯃꯒ꯫ ꯁꯤꯗꯤ ꯐꯖꯅ ꯎꯔꯦ꯫ ꯑꯁꯤ ꯐꯨꯔꯤꯠꯁꯤꯡꯁꯤꯗꯤ ꯂꯣꯏꯅ ꯄ꯭ꯔꯥꯏꯁ ꯃꯥꯟꯅꯕꯅꯦ, ꯁꯤ ꯃꯥꯟꯅꯈꯤꯕꯁꯤꯡꯁꯦ꯫ ꯑꯗꯨꯒ ꯑꯃꯅ ꯁꯤꯅ ꯁꯣꯄꯥꯍꯣꯂꯤꯛ, ꯑꯩꯅꯦ ꯑꯩ꯫ ꯑꯗꯨꯒ ꯁꯤꯁꯤꯅ ꯑꯩꯅ ꯄꯨꯂꯞ ꯍꯥꯞꯆꯤꯟꯈ꯭ꯔꯕꯅꯦ꯫ ꯁꯤꯅ ꯂꯨꯃꯥꯟ ꯀꯥꯏꯕ꯫ ꯍꯦꯡꯀꯔꯆꯤꯐ, ꯕꯦꯟꯗꯅꯥ꯫ ꯅꯠꯇꯦ, ꯔꯨꯃꯥꯟ꯫ ꯕꯦꯟꯗꯅꯥ꯫ ꯕꯦꯟꯗꯅꯥ ꯍꯥꯏꯕ ꯅꯠꯇ꯭ꯔꯣ? ꯌꯦꯁ, ꯕꯦꯟꯗꯅꯥ, ꯍꯦꯡꯀꯔꯆꯤꯐ꯫ ꯆꯥꯎꯕ ꯃꯥꯜꯂꯦꯀꯣ꯫ ꯑꯗꯨꯝ ꯆꯥꯎꯅꯤꯗ꯫ ꯀꯣꯛꯇ ꯀꯤꯒꯦ ꯑꯩ ꯁꯤꯗ꯫ ꯐꯔꯦ ꯑꯗꯨꯅꯦ꯫ ꯀꯨꯀꯤꯗꯣ꯫ ꯑꯁ, ꯕꯤꯕꯨꯂꯥ ꯆꯨꯏꯁꯦ꯫ ꯑꯩ ꯕꯤꯕꯨꯂꯥ ꯌꯥꯝ ꯆꯨꯏ ꯉꯁꯤ꯫ ꯑꯩꯒꯤ ꯕꯤꯕꯨꯂꯥ ꯌꯥꯝ ꯆꯨꯏ ꯉꯁꯤ꯫ ꯑꯗꯨꯒ ꯂꯥꯁꯇꯅ ꯗꯦꯅꯤꯝ ꯖꯤꯟꯁ ꯑꯃ꯫ ꯑꯗꯨꯅ ꯈꯨꯔꯨꯗ ꯁꯦꯒꯥꯏꯕꯤ, ꯁꯥꯏꯖ ꯁ꯭ꯃꯣꯜꯅꯦ꯫ ꯁꯤ, ꯑꯣꯀꯦ꯫ ꯈꯨꯔꯨꯗ ꯁꯦꯒꯥꯏꯕꯤ, ꯑꯣꯀꯦ꯫ White straight jeans. ꯂꯣꯏꯁꯟꯈ꯭ꯔꯁꯦ꯫ ꯑꯩ ꯕꯤꯕꯨꯂꯥ ꯌꯥꯝ ꯆꯨꯏ꯫ ꯁꯤꯗ ꯂꯩꯔꯦ, ꯑꯁꯤꯗ ꯂꯩꯖꯔꯦ ꯑꯩꯒꯤ ꯀꯣꯇꯟ ꯀꯦꯟꯗꯤ ꯃꯦꯁꯤꯟ꯫ ꯑꯁ! ꯕ꯭ꯂꯨ ꯀꯥꯈꯠꯂꯤꯁꯦ ꯀꯔꯤꯒꯤꯅꯣ? ꯑꯩ ꯁꯤ ꯀꯌꯥꯗ ꯊꯨꯒꯥꯏꯔ ꯂꯥꯛꯀꯅꯤ ꯀꯔꯥꯗꯤ꯫ ꯃꯃꯥ꯫ Wow, so cute. ꯑꯁꯤꯗ ꯂꯩꯔꯦ꯫ ꯑꯁꯤꯗ ꯂꯩꯔꯦ꯫ ꯑꯦ, ꯀꯩꯅꯣ ꯍꯥꯞꯄꯤꯔꯛꯑꯦ꯫ ꯀꯩꯅꯣ ꯍꯥꯞꯄꯤꯔꯛꯑꯦ꯫ ꯑꯣꯏ, ꯑꯣꯏ, ꯑꯣꯏ꯫ ꯁꯤꯗ ꯂꯩꯔꯦ꯫ ꯁꯤꯗ ꯑꯣꯐ ꯑꯣꯟ ꯂꯩꯔꯦ꯫ ꯁꯤꯗ ꯃꯩ ꯁꯥꯍꯟꯕꯒꯤ ꯃꯣꯏ ꯁꯥꯔꯤꯒꯅꯤꯀꯣ ꯇꯧꯗꯣꯏꯁꯦ꯫ ꯑꯗꯨꯒ ꯁꯤ ꯃꯌꯥꯏꯗ ꯍꯥꯞꯇꯣꯏꯅꯦꯕꯀꯣ꯫ ꯑꯩꯈꯣꯏꯁꯦ ꯌꯨꯇ꯭ꯌꯨꯕ ꯚꯤꯗꯤꯑꯣ ꯇꯦꯕꯜ ꯑꯃꯁꯨ ꯄꯨꯊꯣꯛꯑ ꯇꯧꯗꯦ꯫ ꯁꯝ ꯀꯂꯔ꯫ ꯐꯩ, ꯑꯁꯤ ꯅꯞꯅꯕ ꯌꯥꯎꯋꯦ꯫ ꯂꯦꯡꯗꯅꯕꯅꯤ꯫ ꯍꯣꯏ꯫ ꯑꯗꯨꯒ ꯑꯩꯈꯣꯏꯒꯤ ꯆꯤꯅꯤꯁꯦ ꯑꯩꯈꯣꯏꯒꯤ ꯐ꯭ꯂꯣꯔ ꯁꯨꯒꯔ ꯍꯥꯏ꯫ ꯁꯤꯗ ꯒ꯭ꯔꯤꯟ ꯂꯩꯔꯦ꯫ ꯑꯇꯣꯞꯄꯗꯤ? ꯀꯦꯃꯦꯔꯥꯗ ꯀꯂꯔ ꯀꯩꯅꯣ ꯇꯧꯋꯦ꯫ ꯇꯦꯡꯀꯣꯠ ꯑꯃꯃꯝꯗ ꯍꯥꯞꯄꯨꯅꯦ, ꯑꯗꯨꯒ ꯖꯣ ꯖꯣ ꯍꯩꯖꯤꯟꯅꯕ꯫ ꯒ꯭ꯔꯤꯟꯁꯦ ꯒ꯭ꯔꯤꯟ ꯑꯦꯄꯜꯅꯦꯕꯀꯣ꯫ ꯁꯤꯒꯤ ꯐ꯭ꯂꯦꯕꯔꯁꯦ ꯒ꯭ꯔꯤꯟ ꯑꯦꯄꯜ꯫ ꯕ꯭ꯔꯥꯎꯟꯁꯤꯅ ꯕꯇꯔ ꯁ꯭ꯀꯣꯠꯆ, ꯑꯗꯒꯤ ꯌꯦꯜꯂꯣ꯫ ꯌꯦꯜꯂꯣꯁꯤꯅ ꯃꯦꯡꯒꯣ, ꯑꯗꯨꯒ ꯁꯤꯒꯤ ꯄꯤꯡꯁꯤꯅ ꯁ꯭ꯇ꯭ꯔꯣꯕꯦꯔꯤ, ꯑꯗꯨꯒ ꯁꯤꯒꯤ ꯕ꯭ꯂꯨꯁꯤꯅ ꯕ꯭ꯂꯨꯕꯦꯔꯤ, ꯑꯗꯨꯒꯤ ꯁꯤꯅ ꯂꯩꯇ꯭ꯔꯦ꯫ ꯀꯩ ꯍꯥꯏꯅꯣ? ꯕ꯭ꯂꯨ ꯍꯥꯟꯅ ꯇꯧꯔꯣ꯫ ꯈꯤꯇꯪꯈꯛ ꯌꯥꯝ ꯍꯥꯞꯄꯨꯅꯨꯀꯣ꯫ ꯖꯤꯡꯒ ꯃꯊꯛ ꯌꯧꯅꯤ꯫ ꯕꯥꯎꯜꯗ ꯈꯔ ꯈꯔ ꯈꯥꯏꯗꯣꯛꯀꯦ ꯍꯥꯏꯗꯤ꯫ ꯌꯥꯔꯦ, ꯌꯥꯔꯦ꯫ ꯁꯥꯕꯨ ꯁꯥꯔꯛꯑꯕꯣ? ꯑꯩ ꯀꯤꯖꯩꯌꯦ꯫ ꯑꯩ ꯀꯤꯖꯩꯌꯦ꯫ ꯌꯥꯔꯦ꯫ ꯉꯥꯏꯈꯣ, ꯂꯥꯛꯑꯅꯤ ꯅꯪꯁꯨ꯫ ꯌꯥꯔꯝꯃꯗꯤ ꯀꯅꯥ ꯍꯥꯏꯗꯤ ꯌꯥꯎꯔꯝꯃꯗꯤ꯫ ꯌꯥꯎꯔꯛꯈꯤꯅꯤ꯫ ꯑꯃꯨꯛ ꯊꯤꯟꯖꯜꯂꯣ, ꯑꯃꯨꯛꯀ ꯁꯤꯗꯒ ꯊꯤꯟꯖꯜꯂꯨꯔꯗꯤ꯫ ꯃꯅꯝꯒꯗꯤ ꯅꯨꯡꯁꯤꯔꯤ꯫ ꯁꯥꯔꯒ ꯊꯥꯗꯒꯗꯕꯅꯤ꯫ ꯁꯥꯗꯤ ꯁꯥꯔꯛꯑꯦ꯫ ꯆꯤꯅꯤ ꯃꯇꯨꯝꯅꯤꯗꯅ꯫ ꯇꯣꯏꯗ꯭ꯔꯤꯕꯒꯤ꯫ ꯃꯌꯥꯡ ꯃꯈꯣꯏ, ꯃꯌꯥꯡ ꯃꯈꯣꯏ, ꯊꯣꯛꯂꯛꯑꯦ, ꯊꯣꯛꯂꯛꯑꯦ, ꯊꯣꯛꯂꯛꯑꯦ꯫ 哎呦我的妈！ ꯃꯌꯥꯡ ꯃꯈꯣꯏ, ꯊꯣꯛꯂꯛꯑꯦ, ꯊꯣꯛꯂꯛꯑꯦ꯫ ꯃꯤꯔꯥꯡ ꯑꯣꯜꯂꯦ꯫ ꯂꯩꯁꯟꯒꯅꯣ꯫ ꯅꯈꯨꯠꯇꯣ ꯄꯟꯗꯣ ꯃꯊꯛꯇ ꯑꯗꯨꯝ ꯁꯨꯃꯥꯏꯅ ꯂꯩꯌꯣ꯫ ꯑꯣ, ꯃꯌꯥꯡ ꯃꯇꯣꯟ ꯁꯦꯝꯅꯕ ꯀꯣꯇꯟ ꯀꯦꯟꯗꯤ ꯃꯊꯛ꯫ ꯕ꯭ꯂꯨ ꯑꯣꯟꯕ꯭ꯔꯥ ꯌꯦꯡꯉꯣ, ꯕ꯭ꯂꯨ ꯑꯣꯜꯂꯛꯄ꯭ꯔꯥ ꯌꯦꯡꯉꯣ꯫ ꯅꯪ ꯁꯤꯗ ꯈꯦꯠꯆꯜꯂꯨꯅꯣ, ꯈꯦꯠꯆꯜꯂꯗꯤ ꯀꯩꯅꯣ ꯇꯧꯅꯤ꯫ ꯈꯔ ꯂꯦꯞꯄꯒ ꯇꯧꯅꯦ ꯊꯕꯛ ꯇꯧꯕꯗ꯫ ꯅꯁꯥꯗꯣ ꯀꯝꯗꯧꯏ, ꯀꯝꯗꯧꯏ? ꯍꯥ, ꯃꯤꯔꯥꯡ ꯑꯣꯜꯂꯦ꯫ ꯃꯇꯥꯏꯗꯩ ꯇꯧ꯫ ꯑꯁ, ꯂꯣꯏ ꯁꯨꯞꯆꯜꯂꯦ ꯃꯥꯏꯗꯤ꯫ ꯁꯨꯞꯆꯜꯂꯦ, ꯑꯗꯥꯏ ꯑꯗꯨꯝ ꯂꯩꯌꯣ ꯍꯥꯏꯕ꯫ ꯑꯗꯨꯝ ꯂꯥꯛꯆꯗꯣꯏ ꯂꯩꯔꯦ꯫ ꯋꯥꯎ, ꯂꯥꯛꯑꯦꯀꯣ, ꯂꯥꯛꯑꯦꯀꯣ, ꯂꯩꯀꯥꯏ, ꯂꯩꯀꯥꯏ꯫ ꯎꯝꯃꯤꯁꯦ ꯎꯗ꯭ꯔꯣ? ꯑꯣ, ꯁꯤꯗ ꯏꯁꯤꯡꯁꯤꯅ ꯁꯦꯝꯅꯕ ꯃꯈꯜ ꯃꯈꯜ꯫ ꯑꯌꯥꯝꯕ ꯀꯌꯥꯝ ꯆꯥꯎꯒꯦ ꯁꯤꯗ ꯍꯧꯖꯤꯛ ꯑꯃ ꯍꯥꯞꯈꯤꯕꯗꯨꯅ? ꯑꯁꯤꯗ ꯊꯦꯡꯍꯜꯂꯨꯅꯨ꯫ ꯎꯝꯕ ꯍꯩꯇ꯭ꯔꯤ꯫ ꯅꯪ ꯁ꯭ꯂꯣ ꯆꯠꯂꯦ, ꯅꯪ ꯁ꯭ꯂꯣ ꯆꯠꯂꯦ꯫ ꯁ꯭ꯂꯣ ꯆꯠꯂꯦ, ꯃꯇꯨꯝ ꯃꯇꯨꯝ ꯂꯥꯛꯑꯦ꯫ ꯁ꯭ꯂꯣ ꯆꯠꯂꯦ, ꯃꯇꯨꯝ ꯃꯇꯨꯝ ꯂꯥꯛꯑꯦ꯫ ꯑꯩ ꯂꯝꯗ ꯑꯣꯏꯔꯁꯨ ꯍꯧꯖꯤꯛ ꯒ꯭ꯔꯤꯟ ꯑꯃꯨꯛ ꯍꯥꯞꯄꯁꯤ꯫ ꯄꯤꯔꯛꯑꯣ, ꯑꯩ ꯆꯥꯒꯦ, ꯄꯤꯔꯛꯑꯣ, ꯑꯩ ꯆꯥꯒꯦ, ꯄꯤꯔꯛꯑꯣ꯫ ꯆꯩꯔꯥꯎ ꯆꯤꯡꯗ ꯌꯣꯟꯕ ꯌꯥꯔꯅꯤ꯫ ꯀꯔꯕꯥꯔ ꯇꯧꯔꯒ꯫ ꯆꯩꯔꯥꯎ ꯆꯤꯡꯈꯣꯡꯗ ꯐꯝꯃꯨꯁꯦ꯫ ꯐꯝꯕ ꯌꯥꯔꯅꯤ꯫ ꯆꯩꯔꯥꯎ ꯆꯤꯡꯈꯣꯡꯗ ꯆꯩꯔꯥꯎꯕ ꯅꯨꯃꯤꯠꯇ꯫ ꯂꯣꯏꯁꯜꯂꯛꯑ ꯃꯥꯜꯂꯦ꯫ ꯂꯣꯏꯔꯦ꯫ ꯃꯅꯝ ꯅꯨꯡꯁꯤꯑꯦ ꯁꯤꯗꯤ꯫ ꯋꯥꯎ, ꯍꯩꯅꯧꯅꯦ꯫ ꯉꯥꯏꯈꯣ, ꯎꯪꯉꯗꯤ ꯄꯥꯏꯊꯣꯛꯄꯅꯦ꯫ ꯍꯥꯞꯆꯜꯂ ꯃꯔꯝ ꯑꯣꯏ꯫ ꯃꯊꯪ ꯃꯊꯪ ꯁꯦꯝꯃꯨꯀꯣ, ꯄꯦꯄꯦ, ꯐꯖ ꯐꯖꯕꯤꯗ꯫ ꯂꯨꯄꯥ 10 10 ꯌꯣꯟꯕ ꯌꯥꯅꯤꯌꯦ꯫ ꯃꯤꯒꯤ ꯎꯠꯄꯗꯣ ꯁꯨꯃꯥꯏꯅ ꯇꯧꯕꯗꯣ ꯇꯧꯋꯣ꯫ ꯃꯌꯥꯏꯗꯨ ꯀꯔꯤꯅꯣ? ꯃꯌꯥꯏꯗꯨꯗꯤ ꯂꯩꯁꯨ ꯂꯩꯇꯅ ꯅꯪꯅ ꯑꯣꯏꯖꯗꯦ꯫ ꯗꯝꯕꯦꯜ ꯃꯥꯜꯂꯦ ꯅꯪꯒꯤꯗꯤ꯫ ꯌꯥꯎꯗ꯭ꯔ ꯃꯥꯜꯂꯦ꯫ ꯀꯣꯕꯤꯁꯅ ꯑꯃꯨꯛ ꯍꯥꯞꯄꯁꯨ ꯌꯥꯏ꯫ ꯅꯪ ꯁꯤꯗ ꯐꯤꯂꯝꯗ ꯄꯨꯔꯛꯑꯣ꯫ ꯁꯦ, ꯑꯩꯉꯣꯟꯗ ꯍꯦꯟꯖꯜꯂꯦ꯫ ꯀ꯭ꯌꯨꯠ ꯑꯣꯏꯗꯕꯗꯣ꯫ ꯃꯇꯨꯝ ꯇꯥꯕ ꯏꯔꯥꯏ ꯂꯥꯏꯕꯁꯤꯕꯨ ꯁꯤ ꯀꯣꯛꯁꯤ꯫ ꯃꯥ ꯌꯥꯝ ꯈꯠꯂꯤꯁꯦ ꯀꯔꯤꯅꯣ? ꯑꯩꯁꯨ ꯑꯃ ꯇꯧꯒꯦ, ꯄꯤꯔꯣ꯫ ꯀꯞ ꯑꯃ ꯄꯤꯔꯣ꯫ ꯁꯤ ꯌꯥꯝ ꯉꯥꯡꯉꯤꯁꯦ ꯇꯧꯍꯟꯅꯤꯀꯣ꯫ ꯍꯣꯏ꯫ ꯑꯣꯏꯔꯣꯏꯗꯣꯏꯅꯦ ꯃꯥꯅ ꯑꯃꯨꯛ꯫ ꯀꯩꯗꯧꯔꯒꯦ? ꯅꯪ ꯑꯁꯥꯕꯗꯣ ꯊꯦꯡꯉꯦ꯫ ꯐꯖꯩꯌꯦ, ꯕ꯭ꯂꯨ ꯃꯆꯨꯗꯣ ꯌꯦꯡꯉꯣ ꯇꯨ꯫ ꯁꯤ ꯀꯩꯅꯣ? ꯗꯨꯝꯗꯨꯝꯒꯤ ꯕꯇꯔ ꯁ꯭ꯀꯣꯆꯀꯤ ꯁꯤ ꯆꯥꯔꯣ꯫ ꯍꯥꯎꯕ꯭ꯔꯣ? ꯐꯖꯅ ꯆꯥꯎꯋꯣ꯫ ꯑꯗꯨꯝ ꯆꯤꯛꯑꯣ꯫ ꯁꯥꯏꯗꯇꯒꯤ ꯆꯤꯛꯑꯣ꯫ ꯑꯩ ꯁꯣꯝꯗꯒꯤ꯫ ꯑꯗꯥꯏꯅ꯫ ꯅꯞꯄꯦ꯫ ꯅꯞꯄꯦ, ꯅꯞꯄꯦ꯫ ꯅꯪꯒꯤ꯫ ꯆꯤꯛꯑꯣ꯫ ꯍꯥꯎꯕ꯭ꯔꯥ? ꯕꯕꯥ ꯑꯃꯨꯛ ꯌꯥꯏꯗ꯫ ꯍꯨꯃꯥꯡ ꯁꯧꯋꯦ꯫ ꯉꯁꯤꯁꯤꯅ ꯅꯦꯛꯁ ꯗꯦꯅꯦꯕꯀꯣ꯫ ꯑꯗꯣ ꯉꯁꯤꯁꯦ ꯑꯩꯅ ꯑꯉꯥꯡ, ꯑꯩꯈꯣꯏ ꯍꯤꯡꯒꯣꯜꯅꯨꯡꯒꯤ ꯑꯉꯥꯡ ꯃꯣꯏ 9 10ꯃꯨꯛꯇ ꯑꯩꯅ ꯃꯆꯥ ꯃꯆꯥ ꯑꯃꯨꯛ ꯈꯔ ꯈꯔ ꯁꯦꯝꯕꯤꯔꯒ ꯑꯃꯃꯝ ꯄꯤꯒꯦ ꯇꯧꯕꯒꯤ ꯚꯤꯗꯤꯑꯣ ꯅꯝꯒꯦ ꯇꯧꯕꯅꯦꯕ꯫ ꯑꯗꯨꯗ ꯅꯝꯒꯦ ꯇꯧꯕꯗꯅꯦ ꯄꯣꯠ ꯆꯩ, ꯍꯧꯖꯤꯛꯀꯤ ꯃꯦꯆꯤꯟꯗꯣ ꯉꯔꯥꯡꯗꯩꯕꯨꯗꯤ ꯑꯗꯨꯝ ꯐꯖꯅ ꯋꯥꯔꯛ ꯇꯧꯗ꯭ꯔꯦꯕꯨꯗꯤ ꯈꯪꯉꯦꯕ꯫ ꯑꯗꯣ ꯑꯩꯈꯣꯏꯅ ꯍꯩꯇꯕꯩꯔꯥ, ꯃꯩ ꯁꯣꯟꯕꯩꯔꯥ ꯀꯥꯏꯅ ꯈꯜꯂꯨꯕ꯫ ꯑꯗꯨ ꯇꯥꯔꯒꯁꯨ ꯉꯁꯤ ꯃꯩ ꯑꯀꯟꯕ ꯖꯒꯥꯗ ꯁꯤꯖꯤꯟꯅ ꯇꯥꯔꯒꯁꯨ ꯁ꯭ꯇꯤꯜ ꯑꯗꯨꯝ ꯅꯨꯡꯉꯥꯏꯇ꯭ꯔꯦꯕꯀꯣ꯫ ꯅꯥꯀꯟꯗ ꯆꯤꯅꯤꯗꯣ ꯉꯥꯛꯇ ꯂꯣꯏ ꯃꯍꯤ ꯂꯥꯡꯊꯣꯛꯑꯒ ꯂꯣꯏꯅ ꯑꯀꯣꯏꯕꯗ ꯊꯥꯒꯠꯂꯒ ꯑꯗꯨꯃꯥꯏꯅ ꯇꯧꯔꯛꯄꯒꯤ ꯐꯖꯅ ꯋꯥꯔꯛ ꯇꯧꯗ꯭ꯔꯦ ꯍꯥꯏꯅ ꯅꯨꯡꯉꯥꯏꯇꯕꯗꯣ꯫ ꯑꯗꯨꯗꯨꯒꯤ ꯑꯩꯅ ꯔꯤꯇꯔꯟ ꯑꯣꯏꯅ ꯇꯧꯈꯔꯦ꯫ ꯔꯤꯇꯔꯟꯁꯦ ꯃꯣꯏ ꯄꯤꯛꯑꯞꯄꯨꯗꯤ ꯂꯥꯛꯇ꯭ꯔꯤ, ꯑꯗꯨ ꯔꯤꯇꯔꯟ ꯑꯣꯏꯅ ꯇꯧꯈꯔꯦ꯫ ꯑꯗꯨꯅ ꯇꯧꯔꯔꯣꯏ, ꯑꯉꯥꯡꯗꯁꯨ ꯄꯤꯔꯔꯣꯏ꯫ ꯑꯗꯣ ꯑꯃꯨꯛ ꯔꯤꯇꯔꯟ ꯇꯧꯔ ꯃꯇꯨꯡꯗ ꯑꯃꯨꯛ ꯆꯤꯅꯤ ꯀꯩꯀꯩꯗꯣ ꯂꯣꯏ, ꯍꯣꯏ, ꯆꯤꯅꯤ ꯀꯩꯀꯩꯗꯣ ꯑꯃꯨꯛ ꯂꯣꯏ ꯂꯧꯁꯜꯂꯨꯕꯅꯤꯅꯀꯣ꯫ ꯑꯗꯨꯗꯨꯅ ꯑꯃꯨꯛꯇꯤ ꯑꯣꯔꯗꯔ ꯇꯧꯈꯤꯒꯅꯤ, ꯑꯗꯨꯗ ꯑꯃꯨꯛ ꯌꯥꯔꯒꯗꯤ ꯑꯗꯨꯃꯥꯏꯅ ꯑꯣꯏꯅ ꯁꯦꯝꯃꯛꯑꯒꯦ꯫ ꯑꯗꯣ ꯉꯁꯤꯒꯤꯗꯤ ꯚꯤꯗꯤꯑꯣ ꯁ꯭ꯋꯥꯏ ꯂꯣꯏꯁꯤꯜꯂꯒꯦ꯫ ꯃꯊꯪ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫ ꯍꯧꯔꯕ꯭ꯔꯥ? ꯁꯤꯁꯦ ꯑꯩꯅ ꯍꯟꯗꯛ ꯑꯣꯔꯗꯔ ꯇꯧꯕꯅꯦ, Power Gummies, vitamins for gorgeous hair and nails. Hair and nail vitamins with biotin health supplement. ꯑꯗꯨꯒ ꯁꯤ ꯂꯩꯕꯗ ꯁꯤꯁꯨ ꯍꯥꯞꯄꯤꯔꯛꯑꯦ꯫ ꯁꯤ ꯃꯈꯜ ꯑꯍꯨꯝ ꯀꯩ ꯀꯩꯅꯣ꯫ ꯑꯍꯥꯟꯕꯒꯤꯁꯤꯅ ꯀꯤꯔꯣꯁ ꯍꯥꯏꯔꯤꯁꯤꯒꯤ roasted super snack multigrain classic flavour. Test me free. Test ꯇꯧꯅꯕ ꯈꯖꯤꯛ ꯈꯖꯤꯛꯀꯤ꯫ ꯈꯤꯇꯪ ꯈꯛꯅ ꯌꯥꯝ ꯍꯥꯜꯂꯤꯁꯦ, ꯌꯥꯝ ꯍꯥꯟꯕ ꯅꯠꯇꯦ꯫ ꯃꯈꯜ ꯑꯍꯨꯝ꯫ ꯁꯤ ꯍꯥꯡꯉꯁꯤ꯫ ꯌꯥꯝ ꯐꯖꯗ꯭ꯔꯥ ꯄꯦꯀꯦꯖꯤꯡꯁꯦ? ꯁꯨꯃꯥꯏꯅ ꯕꯦꯒꯀꯤ ꯇꯥꯏꯞꯇ꯫ ꯁꯤꯗ ꯂꯣꯛꯀ ꯄꯥꯜꯂꯦ ꯑꯗꯣ꯫ ꯂꯣꯛꯁꯦ ꯍꯥꯏꯒꯠꯂꯒ ꯍꯥꯡꯉꯅꯤ꯫ ꯑꯦꯟ ꯁꯔꯗꯥ ꯀꯥꯄꯨꯔ ꯊꯣꯛꯄꯤꯔꯛꯑꯦ꯫ ꯁꯔꯗꯥ ꯅꯠꯇꯦ, ꯁꯔꯗꯥ ꯀꯥꯄꯨꯔ꯫ ꯑꯁꯤꯅꯤ꯫ ꯁꯤꯗ ꯃꯈꯜ ꯃꯈꯜ ꯂꯩꯕꯅꯦ, ꯑꯗꯣ ꯑꯩꯒꯤꯁꯤꯅ 2 ꯃꯟꯁꯀꯤꯔ ꯀꯩꯅꯣꯝ ꯑꯣꯏꯕꯅꯦ, ꯁꯤꯁꯦ ꯀꯥꯎꯔꯦ꯫ ꯁꯤ ꯊꯥ ꯑꯃꯃꯝꯒꯤ ꯑꯣꯏꯔꯝꯒꯅꯤ, 2 ꯃꯟꯁꯀꯤꯅꯦ꯫ ꯁꯤꯗ ꯂꯩꯔꯦ꯫ ꯇꯦꯁ ꯇꯧꯔꯁꯤ꯫ ꯍꯥꯎꯕ, ꯍꯥꯏꯕꯗꯤ ꯍꯥꯎꯏ ꯅꯠꯇ꯭ꯔꯒ ꯍꯥꯎꯇꯦ꯫ ꯀꯥꯟꯅꯩ ꯀꯥꯟꯅꯗꯦ ꯑꯗꯨꯗꯤ ꯍꯧꯖꯤꯛꯃꯛꯇꯤ ꯀꯩꯁꯨ ꯈꯪꯉꯔꯣꯏꯗꯅ꯫ ꯑꯗꯨꯅ ꯍꯧꯖꯤꯛꯀꯤꯗꯤ ꯍꯥꯎꯏ ꯅꯠꯇ꯭ꯔꯒ ꯍꯥꯎꯇꯦ ꯌꯦꯡꯉꯒꯦ꯫ ꯅꯣꯡꯃꯗ ꯑꯅꯤ ꯑꯅꯤ ꯑꯣꯏꯔꯝꯒꯅꯤ ꯁꯤꯁꯦ꯫ ꯀꯩꯅꯣ ꯃꯣꯏ ꯅꯣꯡꯃꯗ ꯑꯅꯤ ꯑꯅꯤ ꯅꯠꯇ꯭ꯔꯣ ꯃꯣꯏ ꯍꯥꯏꯕꯗꯨꯕꯨ? ꯍꯦꯌꯔ ꯒ꯭ꯔꯣꯠꯁꯨ ꯐꯒꯠꯄ, ꯑꯗꯨꯒ ꯄ꯭ꯔꯣꯃꯣꯠꯁ ꯅꯦꯜ ꯁ꯭ꯇ꯭ꯔꯦꯡ, ꯈꯨꯖꯤꯟꯒꯤ ꯁ꯭ꯇ꯭ꯔꯦꯡꯁꯨ ꯀꯟꯈꯠꯄ, ꯑꯗꯨꯒ ꯒ꯭ꯂꯣꯋꯤꯡ ꯁ꯭ꯀꯤꯟ, ꯁ꯭ꯀꯤꯟꯒꯤꯁꯨ ꯐꯩꯌꯦꯕ, ꯑꯗꯨꯒ enhance metabolism. Two gummies a day, be happy and stay positive, drink plenty of water. ꯅꯣꯡꯃꯗ ꯑꯅꯤ ꯑꯅꯤ ꯆꯥꯗꯣꯏꯅꯦꯕꯀꯣ꯫ ꯉꯁꯤꯗꯒꯤ ꯆꯥꯕ ꯍꯧꯔꯒꯦ꯫ ꯑꯗꯣ ꯉꯁꯤꯗꯤ ꯑꯩ ꯏꯊꯟꯗ, ꯑꯗꯒꯤ ꯅꯨꯡꯗꯥꯡ ꯇꯥꯔꯃꯤꯅ ꯑꯃꯇꯪ ꯆꯥꯔꯅꯤꯗꯅ꯫ ꯑꯗꯣ ꯉꯁꯥꯏ ꯑꯌꯨꯛ ꯆꯥꯒꯗꯕꯒꯤ ꯍꯥꯏꯕꯗꯤ ꯀꯩꯅꯣꯗꯣ ꯃꯥꯔꯇꯤꯅꯥꯅ ꯇꯦꯁ ꯇꯧꯍꯜꯂꯒꯦ꯫ ꯒꯝꯃꯤ ꯕꯤꯌꯔꯒꯤ ꯇꯥꯏꯞꯇ꯫ ꯀꯦꯌꯔꯂꯦꯁ ꯐꯗꯤ ꯌꯥꯎ ꯂꯩꯔꯝꯃꯦ꯫ ꯑꯩꯒꯤ ꯁꯛꯇꯣ꯫ ꯑꯣ, ꯀꯩꯅꯣ ꯑꯣꯏꯅꯦꯀꯣ꯫ ꯄꯦꯠ ꯄꯦꯠ ꯂꯥꯎꯋꯦ꯫ ꯍꯥꯎꯋꯦ꯫ ꯃꯍꯥꯎꯒꯤꯗꯤ ꯍꯥꯎꯔꯦ, ꯀꯥꯟꯅꯕꯗꯨꯗꯤ ꯑꯥꯐꯇꯔ ꯁꯤ ꯂꯣꯏꯔꯒ ꯍꯥꯏꯔꯛꯑꯒꯦ꯫ ꯑꯗꯨꯀꯥꯟꯗ ꯁꯦꯝꯕ ꯚꯤꯗꯤꯑꯣꯗ ꯑꯗꯨꯝ ꯑꯞꯗꯦꯠ ꯇꯧꯔꯛꯑꯒꯦ꯫